ꯃꯅꯨꯡ ꯐꯥꯎꯗ ꯃꯅꯤꯄꯨꯔ ꯊꯥꯕ ꯌꯥꯔꯣꯏ ꯍꯥꯏꯖꯤꯜꯂꯛꯑꯒꯗꯤ ꯃꯌꯥꯝ ꯑꯗꯨꯝ ꯌꯦꯡꯕꯤꯔꯣꯕ꯫ ꯍꯥꯟꯅ ꯂꯩꯔꯝꯕ ꯒꯣꯔꯃꯦꯟ, ꯍꯧꯖꯤꯛ ꯂꯩꯔꯤꯕ ꯍꯥꯟꯅꯒꯤ BJP government, ꯍꯧꯖꯤꯛ ꯂꯩꯔꯤꯕ ꯁꯦꯟꯇꯔꯒꯤ ꯒꯣꯔꯃꯦꯟ ꯆꯞ ꯃꯥꯟꯅꯕꯅꯤ꯫ ꯁꯤꯔꯣꯏ ꯂꯤꯂꯤꯁꯤ ꯁ꯭ꯇꯦꯠ ꯐꯪꯁꯟ ꯑꯃꯅꯤ꯫ ꯃꯗꯨꯁꯨ ꯔꯥꯁꯇ꯭ꯔꯄꯇꯤꯒꯤ ꯔꯥꯖꯗꯨꯠ ꯍꯥꯏꯒꯗ꯭ꯔꯥ ꯀꯔꯤ ꯍꯥꯏꯅꯤ, ꯃꯍꯨꯠ ꯁꯤꯜꯂ ꯂꯩꯔꯤꯕ ꯒꯕꯔꯅꯔꯁꯤꯅ ꯏꯅꯣꯒ꯭ꯔꯦꯠ ꯇꯧꯕ ꯆꯠꯄꯅꯦꯕ꯫ ꯑꯗꯨꯗꯩꯗ ꯑꯇꯩ ꯑꯇꯩꯗꯤ ꯍꯨꯟꯗꯣꯛꯑꯒ, ꯃꯗꯨꯕꯨ ꯗꯤꯃꯣꯀ꯭ꯔꯦꯁꯤ ꯆꯠꯄ ꯂꯩꯕꯥꯛꯇꯗꯤ ꯑꯩꯈꯣꯏꯒꯤ ꯄ꯭ꯔꯦꯁꯀꯤ ꯔꯣꯜ ꯍꯥꯏꯕꯁꯦ ꯃꯗꯨ ꯐꯨꯜꯂꯤ ꯀꯚꯔꯦꯖ ꯇꯧꯅꯅꯕ ꯆꯠꯄ, ꯑꯗꯨꯒꯨꯝꯕ ꯒꯥꯔꯤꯗꯨꯁꯨ ꯁ꯭ꯇꯦꯠ ꯒꯚꯔꯟꯃꯦꯟꯠꯒꯤ ꯍꯥꯏꯕ ꯇꯥꯔꯦ, ꯃꯅꯤꯄꯨꯔ ꯁ꯭ꯇꯦꯠ ꯇ꯭ꯔꯥꯟꯁꯄꯣꯔꯠ ꯀꯣꯔꯄꯣꯔꯦꯁꯟꯒꯤ ꯃꯈꯥꯗ ꯂꯩꯕ ꯁ꯭ꯇꯦꯠꯀꯤ ꯒꯥꯔꯤ ꯑꯃ ꯆꯠꯄꯁꯤꯗꯩꯗ ꯂꯣꯏꯅ ꯑꯗꯨꯅ ꯃꯔꯝ ꯑꯣꯏꯗꯨꯅ ꯄ꯭ꯔꯦꯁꯇꯣ ꯑꯥꯗ ꯌꯧꯕ ꯅꯨꯡꯉꯥꯏꯔꯣꯏ ꯈꯣꯠꯂꯣꯏ ꯍꯥꯏꯕꯅ ꯑꯃꯅꯦꯕ꯫ ꯃꯅꯤꯄꯨꯔ ꯊꯥꯕ, ꯃꯅꯤꯄꯨꯔ ꯁ꯭ꯇꯦꯠ ꯇ꯭ꯔꯥꯟꯁꯄꯣꯔꯠ ꯊꯥꯕ ꯃꯅꯤꯄꯨꯔꯗꯣ, ꯃꯗꯨꯒꯤ ꯂꯦꯕꯦꯜꯗꯣ ꯃꯗꯨ ꯏꯔꯦꯖ ꯇꯧꯔꯒ ꯆꯠꯄ ꯌꯥꯒꯅꯦꯅ ꯂꯧꯊꯣꯛꯄꯁꯦ, ꯃꯁꯤ ꯌꯥꯝꯅ ꯍꯥꯏꯂꯤ ꯀꯟꯗꯦꯝꯅꯦꯕꯜ ꯑꯣꯏꯕ, ꯑꯗꯨꯒ ꯌꯥꯝꯅ ꯂꯥꯏꯕꯛ ꯊꯤꯕ ꯍꯥꯏꯕ ꯇꯥꯔꯦ꯫ ꯃꯅꯤꯄꯨꯔ ꯃꯅꯨꯡꯗ ꯅꯠꯇꯅ ꯑꯦꯅꯤꯋꯦꯌꯔ ꯏꯟꯇꯥꯌꯔ ꯀꯟꯇ꯭ꯔꯤ, ꯃꯅꯤꯄꯨꯔꯁꯤꯁꯨ ꯏꯟꯗꯤꯌꯥꯒꯤ ꯄꯥꯔꯠ ꯑꯃꯅꯤ꯫ ꯃꯅꯤꯄꯨꯔ ꯊꯥꯔꯣ ꯊꯥꯔꯅꯨ ꯆꯠꯂꯤꯕꯅꯦꯕ ꯂꯣꯏꯅ꯫ ꯑꯗꯣ ꯃꯅꯤꯄꯨꯔ ꯃꯅꯨꯡ ꯐꯥꯎꯗ ꯃꯅꯤꯄꯨꯔ ꯊꯥꯕ ꯌꯥꯔꯣꯏ ꯍꯥꯏꯖꯤꯜꯂꯛꯑꯒꯗꯤ ꯃꯌꯥꯝ ꯑꯗꯨꯝ ꯌꯦꯡꯕꯤꯔꯣꯕ꯫ ꯁꯤꯗ ꯂꯩꯕ ꯍꯥꯟꯅ ꯂꯩꯔꯝꯕ ꯒꯣꯔꯃꯦꯟ, ꯍꯧꯖꯤꯛ ꯂꯩꯔꯤꯕ ꯍꯥꯟꯅꯒꯤ BJP government, ꯍꯧꯖꯤꯛ ꯂꯩꯔꯤꯕ ꯁꯦꯟꯇꯔꯒꯤ ꯒꯣꯔꯃꯦꯟ ꯆꯞ ꯃꯥꯟꯅꯕꯅꯤ꯫ ꯃꯁꯤꯒꯤ ꯇꯣꯇꯦꯜ ꯐꯦꯂꯔꯁꯦ ꯃꯅꯤꯄꯨꯔ ꯄ꯭ꯔꯖꯥꯁꯤꯡ ꯄꯨꯝꯅꯃꯛꯇ ꯀꯥꯎꯔꯣꯏ꯫ ꯑꯗꯨꯅ ꯁꯤꯒꯨꯝꯕ ꯁꯔꯀꯥꯔꯁꯤꯒꯤ ꯏꯔꯦꯁꯄꯣꯟꯁꯤꯕꯜ ꯑꯣꯏꯕ ꯊꯕꯛꯁꯤꯡ ꯑꯁꯤ ꯑꯩꯈꯣꯏ ꯄꯨꯝꯅꯃꯛꯅ